ꯀꯔꯅꯥꯇꯀꯥ ꯃꯅꯤꯄꯨꯔꯤ ꯑꯦꯁꯣꯁꯤꯌꯦꯁꯟꯗ ꯂꯩꯔꯤꯕ ꯑꯣꯖꯥꯁꯤꯡ, ꯏꯕꯨꯡ ꯏꯄ꯭ꯋꯥ, ꯏꯆꯤꯟ ꯏꯅꯥꯎ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯀꯔꯅꯥꯇꯀꯥ ꯀꯣꯂꯦꯖꯇ ꯃꯩꯇꯩ ꯅꯨꯄꯤ ꯃꯆꯥꯕꯨ ꯀꯨꯀꯤ ꯅꯨꯄꯤ ꯃꯆꯥꯁꯤꯡꯅ ꯑꯣꯠꯄ ꯅꯩꯕ ꯇꯧꯔꯤꯕꯁꯦ, ꯑꯣꯖꯥꯁꯤꯡ ꯑꯃꯗꯤ ꯏꯆꯤꯟ ꯏꯅꯥꯎꯁꯤꯡꯅ ꯑꯁꯤꯒꯤ ꯃꯔꯝꯗ ꯊꯤꯒꯠꯄꯤꯔꯒ ꯇꯨꯡꯗ ꯑꯃꯨꯛ ꯑꯁꯨꯝꯕ ꯊꯧꯗꯣꯛꯁꯦ ꯊꯣꯛꯇꯅꯕ ꯍꯥꯏꯅ ꯑꯩꯒꯤ ꯃꯥꯏꯀꯩꯗꯒꯤ ꯔꯤꯀ꯭ꯋꯦꯁ ꯇꯧꯖꯔꯤ꯫ ꯀꯨꯀꯤ ꯅꯨꯄꯤ ꯃꯆꯥꯁꯤꯡ, ꯄꯤꯛꯂꯤꯕ ꯑꯉꯥꯡ ꯅꯨꯄꯤ ꯃꯆꯥ ꯁ꯭ꯇꯨꯗꯦꯟ ꯅꯣꯏꯅ ꯑꯗꯨꯒꯨꯝꯕ ꯊꯧꯗꯣꯛ ꯅꯣꯏꯅ ꯇꯧꯔꯤꯕꯁꯦ, ꯅꯣꯏꯒꯤ ꯅꯁꯥꯗ ꯍꯤꯡꯁꯥ ꯍꯥꯏꯕ ꯍꯤꯡꯁꯥꯁꯦ ꯑꯁꯨꯝ ꯌꯥꯎꯔꯒ ꯆꯦꯜꯂꯦ꯫ ꯀꯨꯀꯤ ꯃꯤꯂꯤꯇꯦꯟꯁ, ꯑꯗꯨꯒꯩꯗꯤ ꯑꯩꯈꯣꯏ ꯃ꯭ꯌꯥꯟꯃꯥꯔꯔꯣꯝꯗꯩ ꯂꯥꯛꯄ ꯏꯟꯂꯤꯒꯦꯜ ꯏꯃꯤꯒ꯭ꯔꯦꯟꯠꯁ ꯀꯨꯀꯤ ꯃꯌꯥꯝꯅ ꯇꯧꯔꯤꯕ ꯊꯕꯛꯇꯣ, ꯑꯗꯨꯗꯣ ꯃꯣꯏꯅꯇ ꯇꯧꯔꯤ ꯃꯥꯜꯂꯦ ꯈꯜꯂꯒ ꯅꯣꯏꯁꯨ ꯌꯥꯎꯅ ꯑꯁꯨꯒꯨꯝꯕ ꯊꯕꯛꯁꯦ ꯇꯧꯔꯦ꯫ ꯁ꯭ꯇꯨꯗꯦꯟ, ꯄꯤꯛꯂꯕ ꯁ꯭ꯇꯨꯗꯦꯟ ꯑꯩꯈꯣꯏ ꯐꯥꯎꯅ ꯑꯁꯤꯒ ꯁꯞꯄꯣꯔꯠ ꯇꯧꯔꯤ, ꯑꯁꯤ ꯍꯤꯡꯁꯥꯁꯦ ꯑꯩꯈꯣꯏ ꯄꯥꯝꯖꯩ ꯍꯥꯏꯅ ꯅꯣꯏꯅ ꯎꯠꯂꯤꯕꯗꯣ, ꯑꯗꯣ ꯅꯣꯏ ꯅꯁꯥꯅ ꯈꯟꯗꯧ, ꯅꯣꯏꯅ ꯀꯨꯀꯤꯁꯤꯡꯕꯨ ꯅꯣꯏꯅ ꯆꯥꯎꯈꯠꯄ ꯂꯝꯕꯤꯗ ꯄꯨꯈꯠꯂꯤꯔꯥ ꯅꯠꯇ꯭ꯔꯒ ꯏꯀꯥꯏꯕ ꯂꯝꯕꯤꯗ ꯄꯨꯔꯤꯔꯥ ꯍꯥꯏꯕꯗꯣ ꯅꯁꯥꯅ ꯈꯟꯕꯤꯌꯨ꯫ ꯀꯨꯀꯤ ꯅꯨꯄꯤ ꯃꯆꯥ ꯑꯃꯅꯤꯅ ꯇꯧꯔ ꯀꯨꯀꯤ ꯄꯨꯝꯅꯃꯛꯄꯨ ꯅꯣꯏꯅ ꯆꯦꯟꯊꯔꯕꯅꯤ, ꯀꯨꯀꯤ ꯅꯨꯄꯤ ꯃꯆꯥ ꯄꯨꯝꯅꯃꯛ ꯅꯣꯏꯅ ꯆꯦꯟꯊꯔꯕꯅꯤ꯫ ꯑꯗꯨꯅ ꯀꯨꯀꯤ ꯍꯥꯏꯕ ꯖꯥꯠꯁꯤꯒ, ꯀꯨꯀꯤ ꯍꯥꯏꯕ ꯅꯨꯄꯤ ꯃꯆꯥꯁꯤꯡꯁꯤꯒ ꯑꯩꯅ ꯍꯥꯏꯖꯒꯗꯕꯗꯤ, ꯑꯃꯅ ꯐꯠꯇ꯭ꯔꯗꯤ ꯄꯨꯝꯅꯃꯛ ꯂꯣꯏꯅ ꯇꯥꯏꯅꯕꯅꯤ꯫ ꯑꯗꯨꯗꯨꯅ ꯅꯨꯡꯁꯤ ꯆꯥꯟꯅꯕ ꯍꯥꯏꯁꯦ ꯀꯔꯤꯅꯣ ꯈꯜꯂꯨ, ꯍꯤꯡꯁꯥ ꯑꯣꯏꯕ ꯊꯕꯛꯁꯦ ꯑꯁꯤ ꯊꯥꯗꯣꯛꯎ꯫ ꯄꯥꯔꯤ ꯏꯃꯣ ꯃꯨꯛꯕꯥꯡꯅ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯉꯁꯤ ꯑꯩꯒꯤ ꯚꯤꯗꯤꯑꯣꯁꯦ ꯔꯤꯀ꯭ꯋꯦꯁ ꯚꯤꯗꯤꯑꯣꯅꯤ꯫ ꯏꯆꯤꯟ ꯏꯅꯥꯎ ꯑꯃꯁꯨꯡ ꯏꯕꯨꯡ ꯏꯄ꯭ꯋꯥ ꯑꯃꯗꯤ ꯑꯣꯖꯥꯁꯤꯡ ꯃꯌꯥꯝ ꯄꯨꯝꯅꯃꯛꯀꯤ ꯃꯐꯝꯗ ꯑꯩꯅ ꯉꯁꯤꯒꯤ ꯚꯤꯗꯤꯑꯣꯁꯤꯒ ꯑꯁꯣꯏ ꯑꯔꯥꯟ ꯌꯥꯎꯔꯒꯁꯨ ꯀꯃꯦꯟ ꯇꯧꯕꯤꯔꯛꯎ꯫ ꯑꯗꯨꯒ ꯉꯁꯤ ꯀꯔꯤꯒꯨꯝꯕ ꯑꯩꯒꯤ ꯚꯤꯗꯤꯑꯣꯁꯤꯅ ꯑꯍꯥꯟꯕ ꯑꯣꯏꯔꯒ ꯇꯥꯔꯒꯗꯤ ꯁꯕꯁꯀ꯭ꯔꯥꯏꯕ ꯇꯧꯕꯤꯔꯝꯃꯨ꯫ ꯑꯗꯨꯒꯩꯗꯤ ꯀꯃꯦꯟꯁꯨ ꯇꯧꯕꯤꯔ ꯇꯥꯛꯄꯤꯔꯛꯎ ꯑꯁꯣꯏꯕꯁꯦ ꯀꯔꯤꯅꯣ ꯍꯥꯏꯅ꯫ ꯑꯩꯅ ꯉꯁꯤ ꯊꯝꯖꯔꯤꯕ ꯚꯤꯗꯤꯑꯣꯁꯦ ꯀꯔꯅꯥꯇꯀꯥ ꯃꯦꯡꯒ꯭ꯂꯣꯔꯗ ꯊꯣꯛꯏꯕ ꯊꯧꯗꯣꯛꯁꯤꯒꯤ ꯃꯔꯝꯗ ꯋꯥꯐꯝ ꯈꯔ ꯑꯃꯅꯤꯈꯛ ꯊꯝꯖꯒꯦ ꯍꯥꯏꯅ ꯚꯤꯗꯤꯑꯣꯁꯦ ꯁꯦꯝꯖꯕꯅꯤ꯫ ꯀꯔꯅꯥꯇꯀꯥ ꯃꯦꯡꯒ꯭ꯂꯣꯔ ꯀꯣꯂꯦꯖ, ꯁꯦꯟ ꯀꯟꯂꯦꯁ ꯀꯣꯂꯦꯖ ꯍꯥꯏꯅ ꯂꯩꯔꯤꯕ ꯀ꯭ꯂꯥꯁ 11 ꯇꯝꯂꯤꯕ ꯁꯥꯏꯟꯁꯀꯤ ꯁ꯭ꯇꯨꯗꯦꯟ ꯅꯨꯄꯤ ꯃꯆꯥ ꯑꯃ, ꯑꯩꯈꯣꯏꯒꯤ ꯃꯩꯇꯩ ꯅꯨꯄꯤ ꯃꯆꯥ ꯑꯃꯕꯨ ꯀꯨꯀꯤ ꯅꯨꯄꯤ ꯃꯆꯥꯁꯤꯡꯅ ꯑꯣꯠꯄ ꯅꯩꯕ ꯇꯧꯔꯤꯕꯁꯦ, ꯑꯁꯤꯁꯤꯒꯤ ꯃꯔꯝꯗ ꯋꯥꯐꯝ ꯈꯔ ꯊꯝꯖꯒꯦ꯫ ꯁ꯭ꯇꯨꯗꯦꯟ, ꯀ꯭ꯂꯥꯁ 11 ꯇꯝꯃꯤꯕ ꯁ꯭ꯇꯨꯗꯦꯟꯒꯤ ꯃꯐꯝꯗ ꯀꯨꯀꯤ ꯅꯨꯄꯤ ꯃꯆꯥꯁꯤꯡꯅ ꯑꯣꯠꯄ ꯅꯩꯕ ꯇꯧꯔꯤ꯫ ꯋꯥꯐꯝꯁꯦ, ꯑꯁꯤꯒꯤ ꯋꯥꯐꯝꯁꯤꯅꯤ, ꯄꯤꯛꯂꯤꯕ ꯁ꯭ꯇꯨꯗꯦꯟꯕꯨ ꯃꯣꯏꯅ ꯑꯗꯨꯃꯥꯏꯅ ꯑꯣꯠꯄ ꯅꯩꯕ ꯇꯧꯔꯤꯑꯕ꯫ ꯑꯗꯨꯒ ꯀꯨꯀꯤ ꯅꯨꯄꯤ ꯃꯆꯥꯁꯤꯡ ꯃꯣꯏ ꯁ꯭ꯇꯨꯗꯦꯟꯅꯦꯕ ꯃꯣꯏꯁꯨ꯫ ꯁ꯭ꯇꯨꯗꯦꯟ ꯍꯥꯏꯕꯁꯦ ꯀꯔꯤꯅꯣ ꯑꯁꯤ ꯍꯥꯟꯅ ꯈꯪꯕ ꯇꯝꯃꯨ ꯀꯨꯀꯤ ꯅꯨꯄꯤꯁꯤꯡ꯫ ꯀꯨꯀꯤ ꯅꯨꯄꯤ ꯃꯆꯥꯁꯤꯡ, ꯅꯣꯏ ꯑꯃꯅꯤꯅ ꯐꯠꯇ꯭ꯔꯒ ꯀꯨꯀꯤ ꯄꯨꯝꯅꯃꯛ ꯂꯣꯏ ꯆꯦꯟꯊꯔꯦ꯫ ꯅꯣꯏꯅ ꯍꯥꯏꯕꯁꯤꯗꯤ ꯑꯁꯤꯅꯦꯕ, ꯀꯨꯀꯤ ꯍꯥꯏꯕ ꯖꯥꯠꯁꯤꯒ ꯆꯦꯜꯂꯤꯕ ꯏꯁꯦ ꯍꯤꯡꯁꯥ, ꯃꯤꯕꯨ ꯑꯣꯠꯄ ꯅꯩꯕ, ꯀꯨꯀꯤ ꯍꯥꯏꯕ ꯖꯥꯠꯁꯤꯒ ꯆꯦꯜꯂꯤꯕꯁꯦ ꯃꯤ ꯈꯠꯅꯕ ꯄꯥꯝꯖꯕ, ꯀꯨꯀꯤ ꯍꯥꯏꯕ ꯖꯥꯠꯁꯤꯒ ꯆꯦꯜꯂꯤꯕꯁꯦ ꯃꯤꯕꯨ ꯈꯠꯅꯕ ꯍꯧꯔꯒ ꯅꯨꯡꯉꯥꯏꯖꯕ, ꯑꯁꯤꯒꯨꯝꯕ ꯏꯁꯦ ꯀꯨꯀꯤꯗ ꯆꯦꯜꯂꯤ ꯍꯥꯏꯅ ꯅꯣꯏꯅ ꯁꯨꯝ ꯇꯥꯛꯊꯣꯛꯏꯑꯕ꯫ ꯀꯨꯀꯤ ꯅꯨꯄꯤ ꯃꯆꯥꯁꯤꯡ, ꯁ꯭ꯇꯨꯗꯦꯟ ꯍꯥꯏꯕꯁꯦ ꯀꯔꯤꯅꯣ ꯁꯤ ꯍꯥꯟꯅ ꯈꯟꯕ ꯇꯝꯃꯨ꯫ ꯅꯣꯏꯁꯦ ꯇꯨꯡꯒꯤ ꯌꯨꯝꯕꯤꯅꯦꯕ꯫ ꯅꯁꯥꯅ ꯅꯁꯥꯒꯤ ꯀꯦꯔꯤꯌꯔꯗꯣ ꯃꯥꯡꯍꯟꯒꯅꯨ꯫ ꯅꯣꯏ ꯑꯗꯨꯒ ꯀꯦꯔꯤꯌꯔ ꯁꯦꯝꯕ ꯂꯥꯛꯄꯅꯤ, ꯅꯁꯥꯒꯤ ꯐ꯭ꯌꯨꯆꯔ ꯁꯦꯝꯕ ꯂꯥꯛꯄꯅꯤ꯫ ꯑꯁꯤ ꯈꯜꯂꯨ, ꯑꯩꯅ ꯑꯩꯒꯤ ꯀꯟꯇ꯭ꯔꯤ, ꯑꯩꯒꯤ ꯁ꯭ꯇꯦꯠ ꯑꯁꯤꯁꯦ ꯃꯌꯥꯝꯒꯤ ꯃꯃꯥꯡꯗ ꯄꯨꯊꯣꯛꯑꯒ ꯑꯩꯁꯦ ꯃꯌꯥꯝꯅ ꯄ꯭ꯔꯥꯎꯗ ꯑꯣꯏꯍꯟꯒꯦ ꯍꯥꯏꯕꯒꯤ ꯑꯗꯨꯒꯤꯗꯃꯛꯇ ꯁ꯭ꯇꯨꯗꯦꯟ ꯍꯥꯏꯕꯁꯦ ꯑꯁꯤꯒꯤꯗꯃꯛꯇ ꯂꯥꯏꯔꯤꯛ ꯂꯥꯏꯁꯨ ꯇꯝꯍꯜꯂꯒ ꯇꯨꯡꯗ ꯑꯆꯧꯕ ꯃꯤ ꯑꯃ ꯑꯣꯏꯔꯒ ꯏꯁꯥꯒꯤ ꯂꯩꯕꯥꯛꯀꯤ ꯑꯣꯏꯕ, ꯏꯁꯥꯒꯤ ꯁ꯭ꯇꯦꯠꯀꯤ ꯑꯣꯏꯕ ꯃꯥꯏ ꯄꯥꯛꯄ ꯊꯕꯛ ꯇꯧꯒꯦꯅ ꯇꯧꯕꯅꯦꯕ꯫ ꯅꯣꯏꯅ ꯇꯧꯔꯕꯁꯤꯗꯤ ꯑꯗꯨ ꯈꯜꯂꯒ ꯂꯥꯛꯄ ꯅꯠꯇꯔꯦꯕ꯫ ꯍꯤꯡꯁꯥ ꯑꯣꯏꯕ ꯊꯕꯛ, ꯃꯤ ꯈꯠꯅꯕ ꯍꯧꯕ ꯊꯕꯛ, ꯑꯣꯏꯗ ꯄꯥꯗꯕ ꯇꯧꯕ ꯊꯕꯛ, ꯀꯥꯇꯨ ꯀꯥꯔꯟ ꯉꯥꯡꯕ, ꯑꯁꯤꯒꯨꯝꯕꯁꯦ ꯑꯣꯏꯅ ꯇꯝꯕ ꯑꯣꯏꯅ ꯊꯣꯛꯑꯦꯕ ꯅꯣꯏꯅ ꯇꯧꯔꯤꯕꯁꯦ꯫ ꯊꯣꯛꯈꯤꯕ ꯏꯔꯥꯡꯗꯣ ꯅꯣꯏ ꯌꯦꯡꯉꯨꯔꯅꯨꯕ꯫ ꯑꯩꯅ ꯍꯥꯏꯒꯗꯕꯗꯤ ꯅꯣꯏꯁꯦ ꯁ꯭ꯇꯨꯗꯦꯟꯅꯦꯕ꯫ ꯑꯩꯈꯣꯏ ꯑꯁꯨꯝꯕꯩꯁꯤꯒ ꯙ꯭ꯌꯥꯟ ꯇꯧꯕ ꯌꯥꯗꯦ, ꯑꯩꯈꯣꯏ ꯑꯁꯨꯝꯕꯩꯁꯤꯒ ꯐꯣꯀꯁ ꯇꯧꯕ ꯌꯥꯗꯦ꯫ ꯑꯩꯈꯣꯏꯒꯤ ꯐꯣꯀꯁꯇꯤ ꯂꯥꯏꯔꯤꯛꯇ ꯇꯧꯔꯒ, ꯑꯍꯦꯟꯕ ꯇꯧꯔꯒ, ꯅꯨꯡꯁꯤ ꯆꯥꯟꯅꯕ ꯄꯨꯔꯛꯑꯒ ꯊꯣꯛꯏꯕ ꯂꯥꯟꯁꯦ ꯂꯣꯏꯁꯟꯒꯦꯅ ꯈꯜꯂꯣꯕ꯫ ꯅꯣꯏ ꯑꯗꯨ ꯇꯧꯗꯗꯅ ꯍꯪꯒꯠꯅ ꯆꯥꯛꯏꯕ ꯃꯩꯗꯨꯒ ꯘꯤ ꯍꯩꯖꯤꯜꯂꯤꯗꯣ ꯀꯔꯤꯒꯤꯅꯣꯕ? ꯑꯩꯈꯣꯏ ꯃꯤꯇꯩ ꯅꯨꯄꯤ ꯃꯆꯥꯁꯤꯡ, ꯑꯩꯈꯣꯏ ꯃꯤꯇꯩꯒꯤ ꯏꯗ ꯃꯤ ꯈꯠꯅꯕ ꯍꯥꯏꯁꯦ ꯑꯩꯈꯣꯏ ꯄꯥꯝꯗꯦꯕ꯫ ꯃꯤꯅ ꯍꯧꯔꯛꯑꯒꯇꯅꯦꯕ ꯑꯩꯈꯣꯏꯅ ꯉꯥꯛꯆꯔꯤꯕꯁꯦ꯫ ꯀꯨꯀꯤ ꯅꯨꯄꯤꯁꯤꯡꯒꯤ ꯃꯐꯝꯗ ꯃꯤꯇꯩ ꯅꯨꯄꯤ ꯃꯆꯥꯁꯤꯡꯅ ꯑꯣꯠꯄ ꯅꯩꯌꯦꯅ ꯅꯣꯏ ꯇꯥꯈꯤꯕ꯭ꯔꯥ? ꯇꯧꯔꯤꯕ ꯏꯔꯥꯡꯁꯤꯒ ꯁꯤꯅꯔꯤꯕ ꯃꯌꯥꯝ, ꯃꯤꯇꯩ ꯈꯪꯗꯦ, ꯀꯨꯀꯤ ꯈꯪꯗꯦ, ꯁꯤꯅꯔꯤꯕ ꯃꯌꯥꯝꯁꯦ ꯑꯁꯤ ꯅꯨꯡꯉꯥꯏꯇꯕ ꯐꯥꯎꯋꯕ, ꯑꯁꯤ ꯅꯨꯡꯉꯥꯏꯇꯕ ꯄꯣꯛꯎꯕ꯫ ꯑꯩꯈꯣꯏꯗꯤ ꯃꯤꯇꯩ ꯁꯤꯈꯤꯕ, ꯃꯤꯇꯩꯅ ꯊꯋꯥꯏꯅ ꯄꯣꯟꯊꯥꯈꯤꯕ ꯃꯌꯥꯝꯗꯨꯕꯨꯁꯨ ꯑꯩꯈꯣꯏꯗꯤ ꯅꯨꯡꯉꯥꯏꯇꯦ, ꯏꯀꯥꯏ ꯈꯨꯝꯅꯩ꯫ ꯑꯗꯨꯒ ꯀꯨꯀꯤ ꯅꯣꯏꯒꯤꯁꯨ ꯁꯤꯈ꯭ꯔꯤꯕ ꯃꯌꯥꯝꯗꯣ ꯑꯩꯈꯣꯏꯗꯤ ꯅꯨꯡꯉꯥꯏꯇꯕ ꯐꯥꯎꯔꯤꯅꯦꯕ꯫ ꯅꯣꯏꯗꯤ ꯑꯗꯨꯗꯣ ꯀꯩꯁꯨꯝ ꯈꯟꯗꯒꯦ, ꯑꯇꯩꯁꯨ ꯑꯣꯏꯅ ꯃꯤ ꯍꯥꯠꯀꯕ ꯃꯤꯁꯤꯡꯁꯦ ꯁꯤꯅꯁꯅꯨ ꯍꯥꯠꯅꯁꯅꯨ ꯍꯥꯏꯕꯒꯤ ꯋꯥꯈꯜꯗ ꯅꯣꯏ ꯂꯩꯔꯦꯕ꯫ ꯃꯅꯤꯄꯨꯔꯒꯤ ꯏꯔꯥꯡꯗꯨꯒ ꯁꯤꯔꯤꯕ, ꯑꯗꯨꯗꯒꯤꯗꯤ ꯃꯩ ꯊꯥꯅ ꯉꯥꯎꯅꯔꯤꯕ, ꯆꯦꯟꯅꯔꯤꯕ, ꯃꯕꯨꯡ ꯃꯧꯄ꯭ꯋꯥ ꯁꯤꯔꯤꯕ, ꯃꯄꯨꯔꯣꯏꯕ ꯁꯤꯔꯤꯕ, ꯌꯨꯝꯗꯨꯒꯤ ꯑꯍꯟ ꯑꯣꯏꯕꯁꯤꯡ ꯁꯤꯔꯤꯕ, ꯃꯆꯥꯅꯤꯄꯥ ꯑꯃꯈꯛꯇꯪ ꯄꯣꯛꯄ ꯁꯤꯔꯤꯕ, ꯃꯔꯤ ꯄꯣꯛꯄ ꯃꯔꯤꯃꯛ ꯁꯤꯔꯤꯕ, ꯑꯁꯤꯒꯤ ꯃꯔꯛꯁꯤꯒ ꯑꯃꯨꯛ ꯑꯃꯨꯛ ꯊꯋꯥꯏꯇꯕꯨ ꯍꯤꯡꯉꯒ ꯂꯣꯏꯔꯦ ꯍꯥꯏꯅ ꯆꯦꯜꯂꯛꯏꯕ ꯂꯧꯔꯦꯝꯕꯝ ꯔꯟꯖꯤꯇꯥ ꯃꯣꯔꯦꯗꯒꯤ ꯑꯄꯨꯝꯕ ꯆꯥꯛ ꯆꯥꯔꯒ ꯃꯆꯥ ꯑꯍꯨꯝꯗꯣ ꯄꯨꯔꯒ ꯆꯦꯜꯂꯛꯏꯕꯗꯣ, ꯑꯗꯨꯒꯨꯝꯕ ꯃꯌꯥꯝꯗꯣ ꯌꯦꯡꯉꯣꯕ, ꯑꯗꯨꯒ ꯊꯃꯣꯏꯗꯨꯒ ꯅꯨꯡꯉꯥꯏꯇꯕ ꯄꯣꯛꯎꯕ꯫ ꯅꯣꯏ ꯀꯨꯀꯤ ꯅꯣꯏꯒꯤ ꯁꯤꯔꯤꯕꯗꯨꯁꯨ ꯑꯩꯈꯣꯏꯁꯨ ꯅꯨꯡꯉꯥꯏꯇ꯭ꯔꯤꯅꯦꯕ꯫ ꯑꯗꯣ ꯑꯩꯈꯣꯏ ꯃꯤꯇꯩꯒꯤ ꯑꯊꯧꯕ ꯃꯌꯥꯝꯅ ꯂꯩꯈꯤꯗ꯭ꯔꯕꯗꯣ, ꯑꯗꯨꯗꯣ ꯑꯃꯨꯛꯀ ꯇꯨꯡꯗ ꯑꯇꯩꯁꯨ ꯑꯣꯏꯅ ꯑꯗꯨꯝꯕ ꯊꯕꯛꯁꯦ ꯊꯣꯛꯇꯅꯕ ꯍꯥꯏꯅ ꯑꯩꯈꯣꯏꯗꯤ ꯏꯪ ꯇꯞꯄꯁꯦ ꯑꯁꯨꯝ ꯍꯥꯟꯅꯗꯒꯤꯁꯨ ꯄꯥꯝꯃꯛꯄꯅꯦꯕ꯫ ꯑꯗꯨꯒ ꯄꯤꯛꯂꯤꯕ ꯏꯉꯥꯡ ꯅꯣꯏꯅ ꯉꯁꯤꯁꯨ ꯍꯤꯡꯁꯥꯒꯤ ꯊꯕꯛꯁꯦ ꯇꯧꯕ ꯂꯦꯞꯇꯦꯕ꯫ ꯀꯨꯀꯤꯒꯤ ꯏꯁꯦ ꯀꯔꯤꯅꯣ ꯃꯌꯥꯝꯒꯤ ꯃꯐꯝꯗ ꯎꯠꯂꯦꯕ꯫ ꯀꯨꯀꯤꯁꯦ ꯃꯤ ꯈꯠꯅꯕ ꯄꯥꯝꯃꯤ ꯍꯥꯏꯕ ꯃꯌꯥꯝꯒꯤ ꯃꯐꯝꯗ ꯎꯠꯂꯦꯕ꯫ ꯑꯩꯈꯣꯏꯁꯦ ꯆꯨꯝꯅ ꯂꯩꯕ ꯍꯩꯇꯕ ꯃꯤꯅꯤ, ꯀꯨꯀꯤ ꯍꯥꯏꯕ ꯀꯨꯀꯤꯁꯦ ꯃꯌꯥꯝꯗ ꯈꯠꯅꯗ꯭ꯔꯤꯈꯩ ꯑꯩꯈꯣꯏꯁꯦ ꯅꯨꯡꯉꯥꯏꯅ ꯂꯩꯕ ꯍꯩꯖꯗꯦ ꯍꯥꯏꯅ ꯎꯠꯂꯦꯕ꯫ ꯑꯗꯨ ꯇꯧꯅꯨ꯫ ꯅꯣꯏ ꯁ꯭ꯇꯨꯗꯦꯟꯠꯅꯤ, ꯁ꯭ꯇꯨꯗꯦꯟꯠ ꯑꯃ ꯍꯥꯏꯁꯦ ꯀꯔꯤꯅꯣ ꯑꯁꯤ ꯍꯥꯟꯅ ꯈꯜꯂꯨ꯫ ꯈꯪꯗ꯭ꯔꯒꯗꯤ ꯅꯣꯏꯒꯤ ꯂꯩꯔꯤꯕ ꯃꯄꯤ ꯃꯄꯥꯗ ꯍꯪꯉꯨ, ꯑꯩꯈꯣꯏꯅ ꯇꯧꯔꯤꯁꯦ ꯆꯨꯝꯕ꯭ꯔꯥ ꯂꯥꯟꯕ꯭ꯔꯥ ꯍꯥꯏꯅ꯫ ꯅꯣꯏꯅ ꯅꯣꯂꯦꯖ, ꯂꯥꯏꯔꯤꯛ ꯄꯥꯔꯤꯕꯗꯣ, ꯂꯥꯏꯔꯤꯛꯇꯨꯒ ꯅꯣꯏ ꯌꯦꯡꯉꯨ꯫ ꯅꯨꯡꯁꯤꯕ ꯍꯥꯏꯁꯦ ꯀꯔꯤꯅꯣ? ꯅꯨꯡꯁꯤ ꯆꯥꯟꯅꯅ ꯂꯩꯃꯤꯟꯅꯕ ꯍꯥꯏꯁꯦ ꯀꯔꯤꯅꯣ ꯍꯥꯏꯅ, ꯍꯤꯡꯁꯥ ꯍꯥꯏꯁꯤꯅ ꯀꯔꯤꯅꯣ ꯍꯥꯏꯅ꯫ ꯅꯣꯏ ꯅꯁꯥꯗꯨ ꯍꯤꯡꯁꯥꯁꯦ ꯁꯨꯝ ꯌꯥꯎꯅ ꯂꯩꯔꯒꯗꯤ ꯀꯃꯥꯏꯅ ꯇꯧꯅꯤ? ꯄꯤꯛꯂꯤꯕ ꯀ꯭ꯂꯥꯁ 11 ꯈꯛ ꯇꯝꯃꯤꯕ ꯁ꯭ꯇꯨꯗꯦꯟꯠꯗꯨꯒ ꯅꯣꯏꯅ ꯃꯤꯇꯩꯅꯤ ꯍꯥꯏꯕꯒꯤ ꯇꯃꯛꯇ, ꯃꯤꯇꯩꯅꯤ ꯍꯥꯏꯕꯒꯤ ꯇꯃꯛꯇ ꯅꯣꯏ ꯃꯌꯥꯝ ꯆꯪꯅ ꯀꯨꯀꯤ ꯅꯨꯄꯤ ꯅꯣꯏ ꯃꯌꯥꯝ ꯆꯪꯗꯅ ꯄꯤꯛꯂꯤꯕ ꯏꯉꯥꯡ ꯀ꯭ꯂꯥꯁ 11 ꯇꯝꯃꯤꯕ ꯏꯉꯥꯡ ꯃꯦꯆꯨꯔ ꯐꯥꯎꯅ ꯑꯣꯏꯗ꯭ꯔꯤꯕ ꯑꯉꯥꯡꯗꯨꯒ ꯅꯣꯏꯅ ꯇꯧꯔꯤꯕ, ꯑꯣꯠꯂꯤꯕ, ꯅꯩꯔꯤꯕ ꯃꯌꯥꯝꯗꯣ ꯅꯣꯏ ꯅꯁꯥꯗꯨꯒ ꯏꯀꯥꯏꯕ ꯐꯥꯎꯗ꯭ꯔꯥ? ꯏꯀꯥꯏꯕ ꯐꯥꯎꯗ꯭ꯔꯥ ꯅꯣꯏ ꯅꯁꯥꯗꯨꯒ? ꯅꯨꯡꯉꯥꯏꯇꯕꯗꯤ ꯇꯣꯛꯈ꯭ꯔꯣ, ꯏꯀꯥꯏꯕ ꯐꯥꯎꯗ꯭ꯔꯥꯕ? ꯑꯉꯥꯡ ꯄꯤꯁꯛꯇꯨꯒ ꯅꯣꯏꯅ ꯑꯗꯨꯃꯥꯏ ꯃꯑꯣꯡꯗ ꯇꯧꯔꯤꯗꯣ꯫ ꯊꯧꯅꯥ ꯃꯔꯤꯅ ꯍꯥꯏꯗꯣ ꯇꯣꯉꯥꯟꯕꯅꯤ꯫ ꯑꯗꯨꯗꯤ ꯍꯨꯔꯥꯟꯕꯒꯤ ꯂꯤꯆꯠ, ꯍꯨꯔꯥꯟꯕꯒꯤ ꯁꯥꯖꯠ꯫ ꯍꯨꯔꯥꯟꯕꯒꯤ ꯂꯤꯆꯠ, ꯍꯨꯔꯥꯟꯕꯒꯤ ꯁꯥꯖꯠ꯫ ꯈꯨꯅꯨꯗꯤ ꯃꯀꯣꯟꯗ ꯐꯥꯎ ꯆꯥꯎꯕꯅꯤ꯫ ꯈꯨꯅꯨꯒꯤ ꯁꯥꯖꯠ ꯆꯠꯀꯅꯨ꯫ ꯈꯨꯅꯨꯗꯤ ꯃꯀꯣꯟꯗ ꯐꯥꯎ ꯆꯥꯎꯕꯅꯤ, ꯈꯨꯅꯨꯒꯤ ꯁꯥꯖꯠ ꯆꯠꯀꯅꯨ꯫ ꯊꯣꯛꯏꯕ ꯏꯔꯥꯡꯁꯦ ꯂꯣꯏꯁꯤꯟꯅꯕ ꯍꯣꯠꯅꯔꯒ ꯏꯪ ꯇꯞꯄ ꯄꯨꯔꯛꯄ ꯍꯣꯠꯅꯅꯕ ꯈꯜꯂꯨ꯫ ꯀꯨꯀꯤ ꯅꯣꯏꯒꯤꯁꯨ ꯃꯌꯥꯝ ꯑꯃ ꯁꯤꯔꯤꯕꯅꯤ, ꯁꯤꯔꯤꯕ ꯃꯌꯥꯝꯗꯣ ꯅꯣꯏ ꯄꯦꯜꯂꯤꯕ꯭ꯔꯣ? ꯀꯨꯀꯤ ꯃꯌꯥꯝ ꯁꯤꯔꯤꯗꯣ ꯅꯣꯏ ꯄꯦꯜꯂꯤꯔꯕ? ꯑꯇꯩꯁꯨ ꯑꯣꯏꯅ ꯍꯥꯠꯍꯟꯈꯤꯒꯦ ꯍꯥꯏꯔꯣ ꯀꯨꯀꯤ ꯃꯌꯥꯝꯗꯣ? ꯀꯨꯀꯤ ꯃꯌꯥꯝ ꯁꯤꯔꯤꯕ ꯃꯌꯥꯝꯗꯣ ꯑꯇꯩꯁꯨ ꯑꯣꯏꯅ ꯁꯤꯈꯤꯁꯅꯨ ꯍꯥꯏꯅ ꯈꯜꯂꯤꯔꯕ ꯅꯣꯏꯅ ꯏꯔꯥꯡꯁꯦ ꯁꯨꯝ ꯍꯧꯗꯣꯛꯏꯁꯦ ꯏꯔꯥꯡꯁꯦ? ꯃꯅꯤꯄꯨꯔꯒꯤ ꯋꯥꯡꯃꯗ ꯂꯩꯔꯤꯕ ꯁ꯭ꯇꯨꯗꯦꯟꯠ ꯅꯣꯏꯅ ꯑꯁꯤꯒꯤ ꯏꯔꯥꯡꯁꯤꯒꯤ ꯋꯥꯡꯃꯗ ꯂꯩꯔꯣꯕ꯫ ꯏꯔꯥꯡꯁꯦ ꯑꯃꯨꯛꯀ ꯅꯣꯏꯅ ꯏꯔꯥꯡ ꯁꯧꯒꯠꯂꯒ ꯃꯤꯕꯨ ꯍꯤꯡꯁꯥꯒꯤ ꯃꯑꯣꯡꯗ ꯅꯣꯏꯅ ꯑꯗꯨꯃꯥꯏꯅ ꯃꯤꯕꯨ ꯑꯣꯠꯄ ꯅꯩꯕ ꯇꯧꯔꯤꯕ ꯑꯗꯨꯝꯕ ꯊꯕꯛꯇꯣ ꯇꯧꯒꯅꯨ꯫ ꯁ꯭ꯇꯨꯗꯦꯟꯠ ꯑꯃ ꯑꯣꯏꯔꯒꯗꯤ ꯁ꯭ꯇꯨꯗꯦꯟꯠꯀꯤ ꯁꯥꯖꯠ ꯆꯠꯄ ꯇꯝꯃꯨ꯫ ꯑꯩꯈꯣꯏꯒꯤ ꯁ꯭ꯇꯦꯠꯀꯤ ꯑꯣꯏꯕ, ꯑꯗꯩꯗꯤ ꯀꯟꯇ꯭ꯔꯤꯒꯤ ꯑꯣꯏꯕ ꯃꯥꯏ ꯄꯥꯛꯄ ꯊꯕꯛ ꯇꯧ꯫ ꯍꯧꯈꯤꯕ ꯂꯥꯟ ꯇꯥꯡ 3ꯗꯩ ꯊꯣꯛꯏꯕ ꯏꯔꯥꯡꯗꯣ, ꯑꯗꯨ ꯅꯣꯏꯅꯁꯨ ꯍꯦꯟꯅ ꯈꯪꯉꯤꯕꯗꯨꯅꯤ, ꯀꯅꯥꯅ ꯍꯧꯔ ꯊꯣꯛꯏꯕ ꯏꯔꯥꯡꯅꯣ ꯍꯥꯏꯅ꯫ ꯑꯃꯨꯛꯀ ꯑꯃꯨꯛ ꯑꯗꯨꯗꯣ ꯁꯨꯝ ꯍꯧꯅ ꯂꯩꯔꯒ ꯏꯔꯥꯡꯁꯦ ꯆꯥꯎꯊꯣꯛꯍꯟꯒꯦ ꯍꯥꯏꯅ ꯈꯟꯒꯅꯨ꯫ ꯑꯗꯨꯒ ꯑꯩꯅ ꯍꯥꯏꯒꯗꯕꯗꯤ, ꯀꯨꯀꯤ ꯅꯨꯄꯤ ꯃꯆꯥ ꯑꯃ ꯑꯅꯤꯒꯤꯗꯃꯛꯇ ꯀꯨꯀꯤ ꯄꯨꯝꯅꯃꯛ ꯇꯩꯁꯟꯅ ꯕꯗꯅꯥꯝ ꯅꯣꯏꯅ ꯇꯧꯍꯜꯂꯦ꯫ ꯑꯁꯤ ꯇꯨꯡꯗ ꯑꯃꯨꯛ ꯑꯁꯤꯒꯨꯝꯕ ꯊꯕꯛꯁꯦ ꯇꯧꯒꯅꯨ꯫ ꯑꯗꯨꯒ ꯑꯩꯒꯤ ꯅꯨꯡꯁꯤꯔꯤꯕ ꯏꯆꯤꯟ ꯏꯅꯥꯎꯁꯤꯡ, ꯑꯩꯒꯤ ꯚꯤꯗꯤꯑꯣꯁꯤꯒꯤ ꯃꯥꯏꯀꯩꯗ ꯑꯩꯅ ꯍꯥꯏꯖꯒꯗꯕꯗꯤ, ꯑꯩꯈꯣꯏꯒꯤ ꯃꯅꯤꯄꯨꯔꯗꯒꯤ ꯋꯥꯡꯃꯗ ꯂꯩꯕ ꯈꯪꯗꯦ, ꯃꯅꯤꯄꯨꯔꯗ ꯂꯩꯕ ꯈꯪꯗꯦ, ꯑꯗꯨꯒꯒꯤꯗꯤ ꯏꯟꯗꯤꯌꯥꯗꯒꯤ ꯋꯥꯡꯃꯗ ꯂꯩꯔꯤꯕ ꯑꯩꯈꯣꯏ ꯃꯤꯇꯩ ꯏꯆꯤꯟ ꯏꯅꯥꯎ ꯑꯃꯠꯇꯅ ꯀꯨꯀꯤꯒꯤ ꯏꯆꯤꯟ ꯏꯅꯥꯎꯁꯤꯡꯒꯤ ꯃꯐꯝꯗ ꯑꯩꯈꯣꯏꯅ ꯑꯁꯨꯃꯥꯏꯅ ꯍꯧꯈꯤꯕꯁꯨ ꯂꯩꯇꯦ, ꯑꯣꯠꯄ ꯅꯩꯕꯁꯨ ꯂꯩꯇꯦ꯫ ꯁꯣꯁꯤꯌꯦꯜ ꯃꯤꯗꯤꯌꯥꯗ ꯑꯁꯨꯝ ꯍꯧꯖꯤꯛ ꯍꯧꯖꯤꯛꯀꯤ ꯃꯇꯝꯁꯦ ꯏꯟꯇꯔꯅꯦꯠꯀꯤ ꯃꯇꯝꯅꯤ꯫ ꯅꯣꯏꯅ ꯇꯧꯔꯤꯕ ꯊꯕꯛ ꯈꯪꯗꯦ, ꯑꯩꯈꯣꯏꯅ ꯇꯧꯔꯤꯕ ꯊꯕꯛ ꯈꯪꯗꯦ, ꯈꯨꯗꯛꯇ ꯂꯣꯏꯅ ꯁꯟꯅ ꯃꯌꯥꯝ ꯄꯨꯝꯅꯃꯛ ꯈꯪꯍꯟꯗꯣꯔꯤꯕꯅꯤ꯫ ꯑꯆꯨꯝ ꯑꯔꯥꯟ ꯍꯥꯏꯕꯁꯦ ꯂꯣꯠꯄ ꯌꯥꯕ ꯅꯠꯇꯦ꯫ ꯑꯩꯈꯣꯏ ꯃꯤꯇꯩꯗꯤ ꯀꯅꯥꯒꯨꯝꯕ ꯑꯃꯗꯁꯨ ꯍꯧꯗꯦ, ꯅꯣꯏꯅ ꯍꯧꯔꯛꯑꯒ ꯂꯣꯏꯅ ꯇꯧꯕꯅꯤ꯫ ꯃꯅꯤꯄꯨꯔꯁꯦ ꯂꯩꯔꯤꯕ ꯖꯥꯇꯤ ꯄꯨꯝꯅꯃꯛꯅ ꯃꯤꯇꯩꯒ ꯈꯠꯅ ꯆꯩꯅꯕ ꯇꯧꯗꯦ, ꯃꯤꯇꯩꯒ ꯅꯨꯡꯁꯤ ꯆꯥꯟꯅꯅ ꯂꯩꯃꯤꯟꯅꯩ꯫ ꯀꯨꯀꯤ ꯅꯣꯏꯈꯛꯅ ꯃꯤꯇꯩ ꯐꯠꯇꯦ, ꯃꯤꯇꯩꯕꯨ ꯑꯗꯨ, ꯃꯤꯇꯩꯕꯨ ꯑꯗꯨ ꯍꯥꯏꯔꯒ ꯃꯌꯥꯝꯁꯤꯅ ꯂꯧꯗꯣꯔꯤ ꯅꯠꯇꯦ, ꯃꯌꯥꯝꯁꯤꯅ ꯇꯥꯗꯣꯔꯤ ꯅꯠꯇꯦ꯫ ꯑꯗꯨꯅ ꯀꯨꯀꯤ ꯅꯣꯏꯒꯤ ꯃꯐꯝꯗ ꯑꯩꯅ ꯍꯥꯏꯒꯗꯕꯗꯤ, ꯅꯣꯏꯅ ꯇꯧꯔꯤꯕ, ꯅꯣꯏꯅ ꯈꯜꯂꯤꯕ, ꯅꯣꯏꯒꯤ ꯋꯥꯈꯜ, ꯅꯣꯏꯒꯤ ꯏꯗ ꯆꯦꯜꯂꯤꯕ ꯑꯗꯨꯒꯨꯝꯕ ꯐꯠꯇꯕ ꯍꯤꯡꯁꯥꯒꯤ ꯋꯥꯈꯜꯗꯣ ꯊꯥꯗꯣꯛꯑꯒ ꯃꯤꯑꯣꯏꯕꯒꯤ ꯋꯥꯈꯜ ꯍꯥꯟꯅ ꯈꯟꯕ ꯇꯝꯃꯨ꯫ ꯇꯨꯡꯗ ꯃꯈꯥ ꯇꯥꯕ ꯋꯥꯈꯜ ꯈꯜꯂꯨ꯫ ꯑꯩꯅ ꯍꯥꯏꯒꯗꯕꯗꯤ ꯇꯨꯡꯗ ꯃꯈꯥ ꯇꯥꯕ ꯋꯥꯈꯜ ꯈꯜꯂꯨ꯫ ꯑꯩꯒꯤ ꯌꯨꯝꯗ ꯂꯥꯛꯑꯒ ꯑꯩꯕꯨ ꯍꯧꯔꯒ ꯑꯩꯕꯨ ꯅꯣꯏꯅ ꯑꯩꯒꯤ ꯌꯨꯝꯗꯩ ꯇꯥꯟꯊꯣꯛꯀꯅꯤ ꯍꯥꯏꯕ ꯈꯟꯕ ꯋꯥꯈꯜꯁꯦ ꯑꯁꯤ ꯀꯣꯟꯅ ꯈꯜꯂꯨꯀꯣ꯫ ꯍꯥꯟꯅ ꯃꯤꯑꯣꯏꯕꯒꯤ ꯋꯥꯈꯜ ꯈꯟꯕ ꯇꯝꯃꯨ꯫ ꯃꯅꯤꯄꯨꯔ ꯅꯨꯡꯁꯤꯕ ꯇꯥꯔꯕꯗꯤ, ꯃꯅꯤꯄꯨꯔꯗ ꯂꯩꯒꯦ ꯈꯟꯕ ꯇꯥꯔꯕꯗꯤ ꯃꯤꯇꯩꯁꯤꯡꯕꯨ ꯌꯥꯅꯕ ꯆꯠꯂꯨ꯫ ꯃꯅꯤꯄꯨꯔꯁꯤꯗꯤ ꯃꯤꯇꯩꯒꯤ ꯍꯧꯔꯛꯐꯝꯅꯤ꯫ ꯃꯅꯤꯄꯨꯔꯁꯤ ꯂꯩꯔꯤꯈꯩ ꯃꯤꯇꯩ ꯂꯩꯗꯣꯔꯤꯕꯅꯤ꯫ ꯀꯨꯀꯤ ꯅꯣꯏꯗꯤ ꯂꯩꯔꯁꯨ ꯀꯥꯏꯗꯦ, ꯂꯩꯇ꯭ꯔꯁꯨ ꯀꯥꯏꯗꯦ꯫ ꯃꯤꯇꯩꯗꯤ ꯃꯇꯝ ꯄꯨꯝꯕꯗ ꯃꯅꯤꯄꯨꯔꯗ ꯂꯩꯗꯣꯔꯤꯕꯅꯤ꯫ ꯃꯅꯤꯄꯨꯔꯁꯦ ꯃꯤꯇꯩꯅ ꯉꯥꯛꯑꯒ ꯃꯤꯇꯩꯒꯤꯗꯃꯛꯇ ꯍꯥꯏꯅ ꯃꯅꯤꯄꯨꯔꯁꯦ ꯁꯅꯥ ꯂꯩꯕꯥꯛ ꯃꯅꯤꯄꯨꯔ ꯍꯥꯏꯅ ꯀꯪꯂꯩꯄꯥꯛ ꯍꯥꯏꯅ ꯂꯩꯔꯝꯃꯤꯕꯗꯨꯅꯤ ꯍꯥꯟꯅ꯫ ꯀꯪꯂꯩꯄꯥꯛꯇ ꯂꯩꯔꯤꯕ ꯏꯆꯤꯟ ꯏꯅꯥꯎ ꯄꯨꯝꯅꯃꯛ ꯑꯩꯈꯣꯏꯗꯤ ꯑꯃꯠꯇꯅꯤ ꯈꯜꯂꯒ ꯅꯨꯡꯁꯤ ꯆꯥꯟꯅꯅ ꯂꯩꯔꯤꯕꯅꯤ꯫ ꯀꯝꯃ꯭ꯌꯨꯅꯤꯇꯤ ꯈꯨꯗꯤꯡꯃꯛ ꯃꯅꯤꯄꯨꯔ ꯃꯆꯥꯅꯤ ꯍꯥꯏ ꯈꯜꯂꯒ ꯑꯩꯈꯣꯏ ꯃꯅꯤꯄꯨꯔꯗ ꯂꯩꯔꯤꯕ ꯄꯨꯝꯅꯃꯛꯁꯦ ꯃꯅꯤꯄꯨꯔꯤꯅꯤ ꯍꯥꯏꯅ ꯑꯩꯈꯣꯏꯗꯤ ꯈꯜꯂꯒ ꯂꯩꯔꯤꯕꯅꯤ꯫ ꯀꯨꯀꯤ ꯅꯣꯏꯈꯛꯅ ꯃꯅꯤꯄꯨꯔꯤ ꯑꯣꯏꯕ ꯉꯝꯗ꯭ꯔꯤꯁꯦ ꯀꯔꯤꯒꯤꯅꯣ? ꯃꯤꯇꯩꯒ ꯇꯤꯟꯅꯅ ꯂꯩꯕ ꯉꯝꯗ꯭ꯔꯤꯕꯁꯦ ꯅꯣꯏ ꯀꯔꯤꯒꯤꯅꯣ? ꯃꯤꯇꯩꯒ ꯇꯤꯟꯅꯅ ꯂꯩꯕ ꯉꯝꯗ꯭ꯔꯒ ꯅꯣꯏꯅ ꯃꯅꯤꯄꯨꯔꯗ ꯀꯔꯝꯍꯥꯏꯅ ꯂꯩꯗꯣꯔꯤꯕꯅꯣ? ꯑꯗꯨꯅ ꯑꯩꯅ ꯍꯥꯏꯒꯗꯕꯗꯤ, ꯁ꯭ꯇꯨꯗꯦꯟꯠ ꯃꯌꯥꯝ, ꯀꯨꯀꯤ ꯁ꯭ꯇꯨꯗꯦꯟꯠ ꯃꯌꯥꯝ, ꯁ꯭ꯇꯨꯗꯦꯟꯠ ꯅꯣꯏ ꯁ꯭ꯇꯨꯗꯦꯟꯠ ꯑꯣꯏꯅ ꯂꯩꯔꯣ, ꯂꯥꯏꯔꯤꯛ ꯂꯥꯏꯁꯨ ꯇꯝꯃꯒ ꯑꯐꯕ ꯊꯕꯛꯇ, ꯃꯥꯏ ꯄꯥꯛꯄ ꯊꯕꯛꯇ ꯆꯠꯈꯠꯂꯣ꯫ ꯀꯨꯀꯤ ꯁ꯭ꯇꯨꯗꯦꯟꯠ ꯑꯃꯅꯤꯈꯛꯅ ꯐꯠꯇ꯭ꯔꯒ ꯀꯨꯀꯤ ꯁ꯭ꯇꯨꯗꯦꯟꯠ ꯄꯨꯝꯅꯃꯛ ꯇꯥꯏꯅꯍꯟꯒꯅꯨ꯫ ꯑꯗꯣ ꯀꯨꯀꯤ ꯁ꯭ꯇꯨꯗꯦꯟꯠ ꯃꯌꯥꯝꯅ ꯍꯧꯖꯤꯛꯀꯤ ꯐꯠꯇ꯭ꯔꯤꯕ ꯁ꯭ꯇꯨꯗꯦꯟꯠ, ꯀꯨꯀꯤ ꯁ꯭ꯇꯨꯗꯦꯟꯠꯁꯤꯡꯗꯨꯕꯨ ꯇꯥꯛꯄꯤ ꯇꯝꯕꯤꯔꯒ ꯑꯐꯕ ꯂꯝꯕꯤꯗ ꯄꯨꯕꯤꯌꯨ ꯍꯥꯏꯅ ꯑꯩꯅ ꯀꯨꯀꯤ ꯅꯨꯄꯤ ꯃꯆꯥꯁꯤꯡ ꯑꯃꯗꯤ ꯀꯨꯀꯤ ꯁ꯭ꯇꯨꯗꯦꯟꯠꯒꯤ ꯃꯐꯝꯗ ꯑꯁꯤꯒꯤ ꯚꯤꯗꯤꯑꯣꯁꯦ ꯁꯦꯝꯃꯤꯕꯅꯤ꯫ ꯑꯗꯣ ꯀꯨꯀꯤ ꯏꯆꯤꯟ ꯏꯅꯥꯎ ꯃꯌꯥꯝ, ꯑꯩꯈꯣꯏꯗꯤ ꯍꯥꯟꯅꯗꯒꯤꯁꯨ ꯏꯆꯤꯟ ꯏꯅꯥꯎꯅꯤ ꯈꯜꯂꯤ, ꯍꯧꯖꯤꯛꯁꯨ ꯏꯆꯤꯟ ꯏꯅꯥꯎꯅꯤ ꯍꯥꯏꯔꯤ꯫ ꯅꯣꯏꯅꯇꯕꯨ ꯏꯆꯤꯟ ꯏꯅꯥꯎꯒꯤ ꯋꯥꯈꯜ ꯈꯟꯗꯕꯅꯤ, ꯅꯣꯏꯅꯇꯕꯨ ꯏꯆꯤꯟ ꯏꯅꯥꯎꯅꯦꯅ ꯍꯥꯏꯗꯕꯅꯤ꯫ ꯑꯩꯈꯣꯏꯗꯤ ꯍꯧꯖꯤꯛꯁꯨ ꯏꯆꯤꯟ ꯏꯅꯥꯎꯅꯦ ꯈꯟꯕꯅꯤꯅ ꯅꯣꯏꯒꯤ ꯃꯐꯝꯗ ꯑꯁꯤ ꯋꯥꯐꯝꯁꯦ ꯑꯩꯅ ꯊꯝꯕꯅꯤ꯫ ꯅꯨꯡꯁꯤ ꯆꯥꯟꯅꯅ ꯂꯩꯕꯒꯤ ꯂꯝꯕꯤꯁꯦ ꯅꯣꯏ ꯀꯨꯀꯤ ꯏꯆꯤꯟ ꯏꯅꯥꯎꯁꯤꯡꯅ ꯉꯁꯥꯏꯒꯤ ꯀꯨꯀꯤ ꯅꯨꯄꯤ ꯃꯆꯥ ꯑꯃꯅꯤꯗꯨꯒ ꯇꯥꯛꯄꯤꯔꯒ ꯑꯐꯕ ꯂꯝꯕꯤꯗ ꯄꯨꯕꯤꯌꯨ꯫ ꯑꯗꯣ ꯏꯆꯤꯟ ꯏꯅꯥꯎꯁꯤꯡ, ꯉꯁꯤꯒꯤꯗꯤ ꯚꯤꯗꯤꯑꯣꯁꯦ ꯃꯇꯥꯡꯁꯦ ꯂꯣꯏꯁꯤꯟꯖꯔꯒꯦ꯫ ꯃꯊꯪ ꯚꯤꯗꯤꯑꯣꯗ ꯑꯃꯨꯛ ꯎꯅꯔꯁꯤ꯫ ꯑꯗꯣ ꯑꯩꯒꯤ ꯚꯤꯗꯤꯑꯣꯁꯤꯒ ꯑꯁꯣꯏ ꯑꯔꯥꯟ ꯌꯥꯎꯔꯒꯁꯨ ꯑꯩꯈꯣꯏꯒꯤ ꯏꯆꯤꯟ ꯏꯅꯥꯎ, ꯅꯨꯡꯁꯤ ꯅꯨꯡꯁꯤꯕ ꯏꯆꯤꯟ ꯏꯅꯥꯎ ꯃꯌꯥꯝꯅ ꯀꯃꯦꯟ ꯇꯧꯔꯒ ꯇꯥꯛꯄꯤꯔꯛꯑꯣ ꯑꯁꯣꯏꯕꯗꯣ ꯀꯔꯤꯅꯣ ꯍꯥꯏꯅ꯫ ꯉꯁꯤꯒꯤꯗꯤ ꯃꯇꯥꯡꯁꯤꯒ ꯂꯣꯏꯁꯤꯟꯖꯔꯒꯦ꯫ ꯀꯪꯂꯩꯄꯥꯛꯅ ꯌꯥꯏꯐꯔꯦ, ꯃꯅꯤꯄꯨꯔꯒꯤ ꯉꯝꯈꯩ ꯀꯥꯏꯕ ꯌꯥꯔꯣꯏ꯫ ꯑꯩꯈꯣꯏ ꯃꯩꯇꯩ ꯑꯊꯧꯕ ꯃꯌꯥꯝ ꯑꯃꯁꯨꯡ ꯃꯩꯇꯩ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ꯫